ꯃꯥꯡꯗ ꯀꯔꯝ ꯂꯥꯛꯈꯤꯕ ꯅꯪꯒꯤ ꯅꯨꯡꯁꯤꯕ ꯂꯩꯔꯝꯂꯦ ꯇꯥꯗꯕꯗ ꯅꯪꯒꯤ ꯅꯄꯥꯎ ꯂꯩ ꯇꯥꯗꯦ ꯊꯥꯗꯣꯛꯄ ꯉꯝꯂꯣꯏ ꯏꯅꯥꯛꯇꯒꯤ ꯑꯩꯒꯤ ꯅꯨꯡꯁꯤꯕꯅ ꯇꯥꯅꯔꯤ ꯅꯪꯒꯤ ꯈꯣꯡꯊꯥꯡ ꯈꯨꯗꯤꯡꯂꯣꯟ ꯁꯦꯟꯅꯖꯩ ꯅꯨꯡꯁꯤꯔꯦ ꯅꯨꯡꯁꯤꯔꯦ ꯃꯥꯒꯤ ꯃꯇꯝꯁꯦ ꯅꯪꯉꯣꯟꯗ ꯂꯩꯇꯅ ꯀꯅꯥꯗ ꯂꯩꯗꯣꯏꯅꯣ ꯅꯨꯡꯁꯤꯔꯦ ꯅꯨꯡꯁꯤꯔꯦ ꯃꯥꯒꯤ ꯃꯇꯝꯁꯦ ꯅꯪꯉꯣꯟꯗ ꯂꯩꯇꯅ ꯀꯅꯥꯗ ꯂꯩꯗꯣꯏꯅꯣ ꯉꯁꯤꯒꯤ ꯃ꯭ꯌꯨꯖꯤꯛ ꯕꯦꯅꯁ ꯕꯦꯟ ꯑꯃꯗꯤ ISS ꯁꯣꯡ ꯑꯗꯨꯛꯀꯤ ꯃꯇꯤꯛ ꯊꯥꯒꯠꯆꯔꯤ ꯋꯥꯈꯜ ꯃꯥꯁꯨ ꯄꯦꯟꯖꯔꯔꯦ ꯃꯣꯃꯣꯟ ꯇꯧꯖꯩ ꯊꯃꯣꯏꯁꯤꯁꯨ ꯊꯃꯣꯏꯅ